ꯂꯝꯍꯨꯏꯒꯤ ꯇꯥꯠ ꯍꯥꯏꯔꯤꯕ ꯐꯨꯡꯒꯥ ꯋꯥꯔꯤ ꯑꯁꯤ ꯇꯥꯃꯤꯟꯅꯁꯤ꯫ ꯊꯥꯏꯅ ꯊꯥꯏꯅ ꯃꯃꯥꯡꯉꯩꯗ ꯎꯃꯪ ꯑꯃꯗ ꯁꯤꯡꯈ꯭ꯔꯕ ꯂꯝꯍꯨꯏ ꯑꯃ ꯂꯩꯔꯝꯃꯤ꯫ ꯎꯃꯪ ꯑꯗꯨꯃꯛꯇꯗ ꯆꯥꯎꯔꯕ ꯂꯩꯔꯦꯟ ꯑꯃꯁꯨ ꯃꯆꯥ ꯃꯌꯥꯝꯒ ꯂꯩꯔꯝꯃꯤ꯫ ꯅꯣꯡꯃꯗꯤ ꯂꯝꯍꯨꯏ ꯑꯗꯨꯅ ꯁꯨꯝ ꯀꯣꯏꯊꯣꯔꯛꯄꯗ ꯂꯥꯏꯔꯦꯟ ꯃꯄꯤ ꯃꯆꯥꯁꯤꯡꯗꯨ ꯍꯦꯛ ꯎꯔꯨꯔꯦ꯫ ꯂꯝꯍꯨꯏꯗꯨ ꯂꯥꯏꯔꯦꯟ ꯃꯆꯥ ꯃꯌꯥꯝꯗꯨ ꯎꯕꯗ ꯆꯥꯅꯤꯡꯕꯅ ꯃꯇꯤꯟ ꯀꯨꯠ ꯀꯨꯠ ꯍꯦꯛ ꯌꯣꯠꯂꯝꯃꯤ꯫ ꯑꯗꯨꯅ ꯃꯇꯧ ꯀꯔꯝ ꯇꯧꯗꯨꯅ ꯂꯥꯏꯔꯦꯟ ꯃꯆꯥꯁꯤꯡꯗꯨ ꯆꯥꯁꯤꯒꯦ ꯈꯜꯂꯦꯗꯣ꯫ ꯈꯨꯗꯛꯇ ꯃꯥꯅ ꯂꯧꯁꯤꯡ ꯑꯃ ꯄꯨꯊꯣꯛꯂꯛꯂꯝꯃꯤ꯫ ꯂꯥꯏꯔꯦꯟ ꯃꯄꯤ ꯃꯆꯥꯁꯤꯡ ꯂꯥꯛꯀꯗꯕ ꯂꯝꯕꯤꯗ ꯂꯝꯍꯨꯏꯗꯨꯅ ꯆꯩꯇꯦꯛ ꯑꯃ ꯄꯥꯏꯔꯒ ꯂꯩꯕꯥꯛꯇ ꯀꯔꯤ ꯀꯔꯤꯅꯣ ꯈꯣꯠꯇꯨꯅ ꯁꯥꯟꯅꯔꯝꯃꯤ꯫ ꯂꯥꯏꯔꯦꯟ ꯃꯄꯤꯗꯨ ꯂꯝꯍꯨꯏ ꯃꯅꯥꯛ ꯌꯧꯔꯛꯇꯨꯅ ꯍꯪꯂꯝꯃꯤ, "ꯏꯇꯥꯎ ꯂꯝꯍꯨꯏ, ꯀꯔꯤꯅꯣ ꯅꯪꯅ ꯇꯧꯔꯤꯗꯨꯕꯨ?" ꯃꯗꯨꯗ ꯂꯝꯍꯨꯏꯗꯨꯅ ꯊꯕꯛ ꯆꯤꯟꯕ ꯁꯥꯔꯒ, "ꯏꯇꯥꯎ, ꯄꯟꯖꯤ ꯌꯦꯡꯂꯤꯕꯅꯤ" ꯍꯥꯏꯅ ꯈꯨꯝꯂꯛꯂꯝꯃꯤ꯫ ꯂꯥꯏꯔꯦꯟ ꯃꯄꯤꯅ ꯊꯥꯖꯗꯨꯅ ꯃꯈꯥ ꯇꯥꯔꯛꯂꯝꯃꯤ, "ꯏꯇꯥꯎ, ꯄꯥꯟꯖꯤꯕꯨ ꯀꯃꯥꯏꯅ ꯌꯦꯡꯒꯦꯅꯦ?" ꯂꯝꯍꯨꯏ ꯑꯗꯨ ꯇꯥꯟꯖꯥ ꯐꯪꯂꯦ ꯈꯟꯗꯨꯅ ꯍꯥꯏꯔꯛꯂꯝꯃꯤ, "ꯏꯇꯥꯎ, ꯂꯥꯏꯔꯤꯛ ꯍꯩꯔꯕ ꯃꯇꯨꯡꯗ ꯇꯝꯒꯗꯕꯅꯤ꯫" ꯂꯥꯏꯔꯦꯟ ꯃꯄꯤꯅ ꯃꯆꯥꯁꯤꯡꯗꯨ ꯄꯥꯟꯖꯤ ꯌꯦꯡꯕ ꯍꯩꯍꯟꯅꯤꯡꯗꯨꯅ ꯂꯝꯍꯨꯏꯗ ꯂꯥꯏꯔꯤꯛ ꯇꯝꯕꯤꯕ ꯊꯥꯔꯛꯀꯦ ꯍꯥꯏꯔꯝꯃꯤ꯫ ꯑꯁꯤꯡꯕ ꯂꯝꯍꯨꯏꯅꯤꯅ ꯇꯥꯠ ꯇꯧꯁꯤꯟꯅꯩ, "ꯈꯪꯗꯦꯅꯦ ꯏꯇꯥꯎ, ꯑꯩꯕꯨ ꯊꯕꯛ ꯆꯤꯟꯕꯁꯤꯗ ꯀꯨꯊꯤ ꯌꯦꯡꯕ ꯀꯔꯤ ꯇꯧꯕ ꯃꯌꯥꯝ ꯑꯃ ꯂꯩꯔꯤ, ꯃꯇꯝꯕꯨ ꯁꯪꯒꯗ꯭ꯔꯥ?" ꯂꯥꯏꯔꯦꯟ ꯃꯄꯤꯅ, "ꯑꯗꯨ ꯑꯣꯏꯔꯕꯁꯨ ꯅꯆꯥꯅꯤ ꯈꯟꯅ ꯇꯥꯛꯄꯤꯗꯕ ꯌꯥꯗꯦ" ꯍꯥꯏꯅ ꯍꯥꯏꯔꯝꯃꯤ꯫ ꯂꯝꯍꯨꯏ ꯑꯗꯨꯅ ꯍꯣꯏ ꯍꯣꯏ ꯍꯥꯏꯔꯒ ꯍꯌꯦꯡ ꯑꯌꯨꯛ ꯊꯥꯔꯛꯑꯣ ꯍꯥꯏꯔꯝꯂꯒ ꯍꯔꯥꯎꯅ ꯃꯌꯨꯝ ꯄꯥꯡꯈ꯭ꯔꯦ꯫ ꯑꯌꯨꯛ ꯉꯟꯇꯥ ꯍꯧꯒꯠꯂꯒ ꯂꯝꯍꯨꯏꯗꯨ ꯂꯥꯏꯔꯦꯟ ꯃꯆꯥꯁꯤꯡ ꯂꯥꯛꯄ ꯉꯥꯏꯔꯝꯃꯤ꯫ ꯉꯥꯏꯍꯥꯛ ꯂꯩꯔꯒ ꯂꯥꯏꯔꯦꯟ ꯃꯆꯥꯁꯤꯡꯗꯨ ꯂꯥꯛꯑꯦꯗꯣ꯫ ꯂꯝꯍꯨꯏꯅ ꯀꯔꯤ ꯀꯔꯤꯅꯣ ꯈꯔ ꯇꯥꯛꯁꯤꯟꯅꯔꯒ, "ꯉꯁꯤꯒꯤꯗꯤ ꯂꯣꯏꯔꯁꯤ ꯑꯉꯥꯡꯁꯥ, ꯍꯌꯦꯡ ꯉꯟꯇꯥ ꯂꯥꯛꯎ" ꯍꯥꯏꯔꯒ ꯊꯥꯗꯣꯛꯈ꯭ꯔꯦ꯫ ꯂꯥꯏꯔꯦꯟ ꯃꯆꯥꯁꯤꯡꯗꯨ ꯂꯝꯍꯨꯏꯒꯤ ꯊꯣꯡ ꯑꯈꯨꯕꯗ ꯃꯊꯪ ꯃꯊꯪ ꯊꯣꯛꯈꯤꯔꯝꯃꯤ꯫ ꯏꯔꯣꯏ ꯂꯣꯏꯕꯗ ꯊꯣꯛꯄ ꯂꯥꯏꯔꯦꯟ ꯃꯆꯥꯗꯨ ꯇꯥꯞ ꯂꯥꯎꯅ ꯐꯥꯔꯒ ꯆꯥꯊꯣꯛꯈ꯭ꯔꯦ꯫ ꯑꯁꯨꯝ ꯇꯧꯅ ꯅꯨꯃꯤꯠ ꯈꯨꯗꯤꯡ ꯂꯥꯏꯔꯦꯟ ꯃꯆꯥꯁꯤꯡ ꯑꯃꯃꯝ ꯆꯥꯈꯤꯕꯅ ꯂꯥꯏꯔꯦꯟ ꯃꯆꯥ ꯑꯃ ꯐꯥꯎꯕ ꯂꯩꯇ꯭ꯔꯦꯗꯣ꯫ ꯂꯝꯍꯨꯏꯒꯤ ꯈꯌꯥꯠꯇ ꯂꯣꯏꯅ ꯇꯥꯈ꯭ꯔꯦ꯫ ꯂꯝꯍꯨꯏ ꯑꯗꯨ ꯂꯥꯏꯔꯦꯟ ꯃꯆꯥꯁꯤꯡ ꯆꯥꯕꯗꯒꯤ ꯃꯁꯥꯀꯗꯨ ꯑꯣꯛꯄꯤꯃꯨꯛ ꯅꯣꯏꯔꯝꯃꯤ꯫ ꯑꯄꯪꯕ ꯂꯥꯏꯔꯦꯟ ꯃꯄꯤꯗꯨ ꯄꯣꯠꯃꯥꯡ ꯂꯣꯏꯔꯒ ꯈꯪꯏ ꯍꯥꯏꯕꯒꯨꯝ, ꯂꯝꯍꯨꯏꯒꯤ ꯇꯥꯠꯇꯨ ꯃꯆꯥꯁꯤꯡ ꯆꯥꯈ꯭ꯔꯕ ꯃꯇꯨꯡꯗ ꯈꯪꯂꯝꯃꯤ꯫ ꯅꯣꯡꯃ ꯑꯌꯨꯛꯇꯤ ꯂꯥꯏꯔꯦꯟ ꯃꯄꯤꯅ ꯂꯝꯍꯨꯏ ꯍꯥꯠꯀꯅꯤ ꯍꯥꯏꯅ ꯂꯝꯍꯨꯏꯒꯤ ꯌꯨꯝꯗ ꯆꯪꯗꯨꯅ ꯂꯝꯍꯨꯏꯗꯨ ꯀꯣꯏꯊꯤ ꯊꯤꯔꯝꯃꯤ꯫ ꯃꯁꯤ ꯈꯪꯗꯅ ꯂꯝꯍꯨꯏꯗꯤ ꯍꯥꯟꯅ ꯊꯩꯗꯣꯛꯇꯨꯅ ꯂꯩꯔꯝꯃꯤ꯫ ꯃꯥꯅ ꯃꯌꯨꯝ ꯍꯜꯂꯛꯄꯗ ꯃꯥꯒꯤ ꯌꯨꯝꯗ ꯀꯅꯥꯒꯨꯝꯕ ꯑꯃ ꯂꯩꯔꯦ ꯈꯪꯗꯨꯅ ꯂꯝꯍꯨꯏꯅ ꯀꯧꯔꯛꯄꯣꯏꯔꯦ, "ꯍꯣ ꯌꯨꯝ, ꯍꯣ ꯌꯨꯝ!" ꯌꯨꯝꯗꯤ ꯃꯔꯣꯟ ꯊꯣꯛꯇꯕꯅꯤꯅ ꯈꯨꯝꯃꯛꯇ꯭ꯔꯦ꯫ ꯑꯄꯪꯕ ꯂꯥꯏꯔꯦꯟꯅ ꯃꯁꯤꯗꯤ ꯑꯩꯅ ꯈꯨꯝꯃꯒꯦ ꯈꯟꯗꯨꯅ ꯃꯊꯪ ꯀꯧꯔꯛꯄꯗ, "ꯍꯥꯎ, ꯍꯣ ꯂꯩꯌꯦ" ꯍꯥꯏꯅ ꯈꯨꯝꯃꯨꯔꯦꯗꯣ꯫ ꯂꯝꯍꯨꯏ ꯑꯗꯨ ꯌꯦꯛꯅꯕ ꯂꯩꯔꯦ ꯈꯪꯗꯨꯅ ꯃꯃꯩ ꯊꯥꯡꯒꯠꯇꯨꯅ ꯆꯦꯟꯈ꯭ꯔꯦꯗꯣ꯫ ꯂꯥꯏꯔꯦꯟ ꯃꯄꯤꯗꯨ ꯆꯥꯛꯅ "ꯑꯠꯆꯥ, ꯂꯥꯛꯆꯩꯗ" ꯍꯥꯏꯔꯝꯂꯒ ꯃꯌꯨꯝ ꯄꯥꯡꯅ ꯆꯠꯈ꯭ꯔꯦ꯫ ꯅꯣꯡꯃꯗꯤ ꯇꯨꯔꯦꯜ ꯋꯥꯡꯃꯗ ꯂꯝꯍꯨꯏꯗꯣ ꯂꯥꯜꯂꯛꯀꯗꯧꯕꯒꯤ ꯁꯦꯝ ꯁꯥꯗꯨꯅ ꯂꯩꯕꯗꯨ ꯂꯥꯏꯔꯦꯟ ꯑꯗꯨꯅ ꯍꯦꯛ ꯎꯔꯨꯔꯦ꯫ ꯂꯥꯏꯔꯦꯟꯅ ꯈꯜꯂꯤ, "ꯅꯨꯡꯉꯥꯏꯔꯦꯗꯣ, ꯉꯁꯤꯗꯤ ꯇꯥꯟꯖꯥ ꯆꯥꯔꯦ꯫ ꯂꯝꯍꯨꯏ ꯑꯄꯨꯝ ꯑꯁꯥ ꯌꯥꯝꯅ ꯄꯥꯝꯕꯅꯤ꯫ ꯑꯩ ꯁꯟ ꯑꯁꯤꯕ ꯁꯥꯔꯒ ꯃꯥꯅ ꯂꯦꯞꯂꯤꯕ ꯃꯄꯥ ꯑꯁ꯭ꯋꯥꯏꯗ ꯇꯥꯎꯊꯔꯨꯔꯒꯦ꯫" ꯑꯁꯨꯝꯅ ꯂꯥꯏꯔꯦꯟꯗꯨ ꯁꯟ ꯑꯁꯤꯕ ꯁꯥꯔꯒ ꯇꯨꯔꯦꯟꯒꯤ ꯏꯆꯦꯜꯗ ꯁꯨꯝ ꯇꯥꯎꯊꯔꯛꯇꯨꯅ ꯂꯝꯍꯨꯏꯅ ꯂꯩꯔꯤꯕ ꯃꯄꯥꯗꯨ ꯌꯧꯔꯛꯂꯝꯃꯤ꯫ ꯇꯥꯎꯊꯔꯛꯂꯤꯕ ꯁꯟ ꯑꯁꯤꯕ ꯃꯥꯟꯕꯗꯨ ꯂꯝꯍꯨꯏꯅ ꯆꯤꯡꯅꯕ ꯀꯣꯛꯅꯕ ꯍꯥꯏꯗꯨꯅ ꯀꯧꯔꯛꯂꯝꯃꯤ, "ꯍꯣ ꯁꯟ ꯑꯁꯤꯕ, ꯑꯁꯣꯝꯗ ꯂꯥꯎ, ꯑꯩꯒꯤ ꯅꯥꯛꯇ ꯆꯪꯁꯤꯜꯂꯛꯎ꯫" ꯂꯝꯍꯨꯏꯅ ꯀꯧꯕꯗꯨ ꯇꯥꯕꯗ ꯑꯄꯪꯕ ꯂꯥꯏꯔꯦꯟꯗꯨ ꯂꯝꯍꯨꯏ ꯃꯅꯥꯛꯇ ꯇꯞꯅ ꯇꯞꯅ ꯆꯪꯁꯤꯜꯂꯛꯏ꯫ ꯃꯗꯨ ꯎꯕꯗ ꯂꯝꯍꯨꯏꯅ ꯊꯤꯅ ꯆꯩꯔꯛꯄꯣꯏꯔꯦ, "ꯑꯄꯪꯕ ꯂꯥꯏꯔꯦꯟ, ꯅꯪꯅ ꯇꯧꯖ ꯁꯥꯔꯤ ꯄꯨꯝꯅꯃꯛ ꯑꯩ ꯂꯣꯏꯅ ꯈꯪꯏ꯫ ꯑꯄꯪꯕ ꯅꯍꯥꯛꯅ ꯑꯁꯦꯡꯕ ꯑꯩꯕꯨ ꯍꯥꯠꯀꯦ ꯍꯣꯠꯅꯔꯤꯕ ꯅꯇꯧꯗꯨꯗꯅꯦ ꯅꯆꯥꯁꯤꯡꯗꯣ ꯑꯩꯅ ꯂꯣꯏꯅ ꯆꯥꯊꯣꯛꯄꯤꯈ꯭ꯔꯤꯗꯣ꯫" ꯑꯁꯤ ꯍꯥꯏꯔꯝꯂꯒ ꯂꯝꯍꯨꯏꯗꯨ ꯀꯟꯅ ꯆꯦꯟꯈ꯭ꯔꯦ꯫ ꯂꯥꯏꯔꯦꯟ ꯇꯛꯁꯤ ꯁꯣꯟꯗꯨꯅ ꯂꯩꯍꯧꯔꯦ꯫ ꯅꯣꯡꯃꯁꯨ ꯎꯃꯪꯗ ꯂꯝꯍꯨꯏꯗꯨ ꯃꯆꯤꯟꯖꯥꯛ ꯊꯤꯕ ꯂꯥꯛꯄꯗ ꯂꯥꯏꯔꯦꯟꯗꯨꯒ ꯀꯣꯛ ꯍꯦꯛ ꯊꯦꯡꯅꯔꯦꯗꯣ꯫ ꯃꯈꯣꯏ ꯑꯅꯤ ꯃꯃꯥꯏ ꯃꯃꯥꯏ ꯑꯣꯟꯁꯤꯟꯅꯗꯨꯅ ꯉꯥꯏꯍꯥꯛ ꯂꯩꯔꯝꯃꯤ꯫ ꯂꯝꯍꯨꯏꯅ ꯈꯜꯂꯤ, "ꯉꯁꯤꯗꯤ ꯑꯩ ꯂꯥꯏꯔꯦꯟꯅ ꯆꯥꯗꯨꯅ ꯁꯤꯕ ꯁꯣꯏꯗ꯭ꯔꯦꯗꯅ꯫" ꯃꯃꯥꯏ ꯂꯩꯗꯨꯅ ꯃꯥꯅ ꯂꯥꯛꯄ ꯂꯝꯕꯤꯔꯣꯝꯗ ꯍꯣꯠꯇꯅ ꯃꯅꯤꯡ ꯇꯦꯛꯊꯣꯛꯇꯨꯅ ꯀꯟꯅ ꯆꯦꯟꯈꯤꯔꯝꯃꯤ꯫ ꯂꯥꯏꯔꯦꯟꯁꯨ ꯉꯝꯖꯕꯤ ꯊꯥꯗꯨꯅ ꯀꯟꯅ ꯍꯦꯛꯇ ꯇꯥꯟꯅꯔꯝꯃꯤ꯫ ꯂꯥꯏꯔꯦꯟꯅ ꯃꯣꯡꯁꯣꯡ ꯃꯌꯥꯝ ꯁꯝꯗꯨꯅ ꯖꯤꯔꯤ ꯖꯤꯔꯤ ꯇꯥꯟꯅꯔꯛꯄꯗ ꯐꯪꯉꯗꯨꯅ ꯂꯝꯍꯨꯏꯒꯤ ꯃꯃꯩꯗꯨ ꯃꯈꯣꯛ ꯌꯧꯅ ꯎꯝꯈ꯭ꯔꯦꯗꯣ꯫ ꯂꯝꯍꯨꯏꯗꯨ ꯆꯦꯟꯕ ꯉꯝꯗ꯭ꯔꯦ꯫ ꯍꯥꯏꯔꯪ ꯍꯥꯏꯔꯪ ꯇꯧꯗꯨꯅ ꯂꯩꯔꯦ꯫ ꯁꯤꯔꯅꯤ ꯈꯟꯗꯨꯅ ꯃꯁꯥ ꯀꯟꯖꯅꯕ ꯄꯥꯏꯔꯛꯀꯤ ꯂꯧꯁꯤꯡ ꯄꯨꯊꯣꯔꯛꯇꯨꯅ, "ꯏꯃꯩ ꯅꯠꯇꯦ ꯇꯧꯔꯥꯅꯤ, ꯏꯃꯩ ꯅꯠꯇꯦ ꯇꯧꯔꯥꯅꯤ" ꯍꯦꯛ ꯍꯥꯏꯔꯛꯄꯣꯏꯔꯦ꯫ ꯃꯗꯨꯗ ꯊꯥꯖꯗꯨꯅ ꯂꯥꯏꯔꯦꯟꯗꯨ ꯃꯥꯅ ꯎꯝꯂꯝꯕ ꯂꯝꯍꯨꯏ ꯃꯃꯩꯗꯨ ꯊꯥꯗꯣꯛꯈ꯭ꯔꯦ꯫ ꯂꯝꯍꯨꯏꯅ ꯃꯃꯩ ꯍꯦꯛ ꯊꯥꯗꯣꯛꯄꯒ ꯍꯥꯟꯅꯒꯤ ꯆꯦꯟꯕꯗꯨꯗꯒꯤ ꯍꯦꯟꯅ ꯀꯟꯅ ꯐ꯭ꯔꯪ ꯐ꯭ꯔꯪ ꯆꯣꯡꯗꯨꯅ ꯆꯦꯟꯈ꯭ꯔꯦꯗꯣ꯫ ꯂꯥꯞꯅ ꯂꯝꯍꯨꯏꯅ ꯂꯥꯏꯔꯦꯟꯗ ꯑꯣꯟꯁꯤꯟꯗꯨꯅ, "ꯇꯧꯔꯥ ꯅꯠꯇꯦ, ꯏꯃꯩꯅꯤ" ꯍꯥꯏꯗꯨꯅ ꯂꯛꯅꯔꯝꯃꯒ ꯆꯦꯟꯈ꯭ꯔꯦ꯫ ꯂꯥꯏꯔꯦꯟꯗꯨ ꯁꯥꯎꯕꯅ ꯑꯃꯨꯛꯇꯪ ꯍꯧꯗꯨꯅ ꯇꯥꯟꯅꯔꯛꯄꯗ ꯐꯪꯗ꯭ꯔꯦꯗꯣ꯫ ꯀꯥꯟꯅꯔꯔꯣꯏ ꯈꯟꯗꯨꯅ ꯂꯥꯏꯔꯦꯟꯗꯨ ꯃꯈꯥ ꯇꯥꯅ ꯂꯝꯍꯨꯏꯗ ꯂꯃꯟ ꯁꯤꯡꯒꯦ ꯈꯟꯈꯤꯗ꯭ꯔꯦ꯫ ꯋꯥꯔꯤ ꯑꯁꯤꯗꯒꯤ ꯑꯩꯈꯣꯏꯅ ꯀꯔꯤ ꯇꯝꯖꯅꯤꯡꯉꯥꯏ ꯑꯣꯏꯕꯒꯦ ꯍꯥꯏꯕꯗꯨꯗꯤ, ꯐꯠꯇ ꯂꯧꯁꯤꯡ ꯍꯩꯕ ꯀꯥꯡꯕꯨꯗꯤ ꯃꯇꯝ ꯂꯩꯕ ꯈꯤꯕꯛꯇ ꯐꯠꯇ ꯂꯧꯁꯤꯡ ꯇꯧꯗꯨꯅ ꯂꯩ꯫ ꯂꯝꯍꯨꯏꯅ ꯐꯠꯇ ꯂꯧꯁꯤꯡ ꯇꯧꯗꯨꯅ ꯂꯥꯏꯔꯦꯟꯕꯨ ꯍꯟꯖꯤꯟ ꯍꯟꯖꯤꯟ ꯃꯥꯏꯊꯤꯕ ꯄꯤꯈꯤ꯫